ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯠꯅꯥꯏꯗꯕ ꯅꯨꯡꯁꯤꯕ 35ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯊꯥꯖꯗꯕ ꯃꯤꯀꯨꯞꯅꯤ꯫ ꯑꯁꯤꯒꯨꯝꯕ ꯃꯤꯀꯨꯞ ꯑꯃ ꯂꯥꯛꯀꯅꯤ ꯋꯥꯈꯜꯅ ꯈꯜꯂꯨꯗꯕꯅꯤ꯫ ꯊꯥꯖꯁꯤꯔꯥ ꯇꯥꯏꯕꯪꯅꯤ ꯍꯥꯏꯅ ꯀꯞꯂꯤ ꯀꯞꯂꯤ ꯍꯥꯏꯔꯛꯄ ꯈꯣꯟꯖꯦꯜ ꯑꯗꯨꯗ ꯑꯔꯅꯕꯀꯤ ꯊꯃꯣꯏ ꯐꯥꯎꯅ ꯆꯠꯈꯤꯕꯒꯨꯝ ꯃꯤꯀꯨꯞ ꯑꯗꯨꯗ ꯑꯁꯥꯎꯕ ꯄꯨꯝꯕꯁꯨ ꯃꯥꯡꯍꯟꯈ꯭ꯔꯦ꯫ "ꯅꯪ ꯀꯩꯗꯧꯔꯒꯦ?" "ꯍꯧꯖꯤꯛ ꯂꯥꯛꯑꯣ꯫ ꯑꯩ ꯂꯧꯕ ꯂꯥꯛꯑꯣ꯫" ꯊꯣꯏꯕꯤ ꯋꯥꯉꯥꯡꯗ ꯍꯦꯛ ꯍꯦꯛ ꯀꯞꯈ꯭ꯔꯦ꯫ ꯃꯤꯀꯨꯞ ꯑꯃ ꯐꯥꯎꯕ ꯊꯤꯟꯊꯗꯦ꯫ ꯔꯨꯝ ꯑꯗꯨꯗꯒꯤ ꯌꯥꯝ ꯐꯤꯡꯅ ꯆꯦꯟꯊꯣꯔꯛꯂꯤ꯫ ꯃꯈꯥꯗ ꯃꯃꯥꯍꯣꯏ ꯂꯩꯔꯤꯕꯗꯨ ꯍꯟꯅꯒ ꯌꯦꯡꯂꯝꯗꯦ꯫ ꯌꯥꯝꯅ ꯐꯤꯡꯕ ꯃꯇꯧ ꯑꯗꯨꯗ ꯗꯦꯃꯤꯀꯥꯗꯨ ꯃꯥꯡꯒꯣꯜ ꯐꯥꯎꯕ ꯆꯦꯟꯊꯣꯛꯇꯨꯅ ꯑꯔꯅꯕꯄꯨ ꯌꯦꯡꯂꯛꯂꯤ꯫ ꯃꯤꯀꯨꯞ ꯐꯥꯕ ꯅꯠꯇꯦ, ꯒꯥꯔꯤꯗꯨ ꯑꯗꯨꯛꯀꯤ ꯃꯇꯤꯛ ꯌꯥꯡꯅ ꯊꯧꯗꯣꯛꯈ꯭ꯔꯦ꯫ ꯗꯦꯃꯤꯀꯥ ꯇꯍꯥ ꯇꯍꯥ ꯊꯧꯉꯝꯗ ꯀꯣꯜ ꯇꯧꯔꯤ꯫ "ꯍꯥꯏ, ꯑꯆꯧꯕ, ꯑꯆꯧꯕ, ꯇꯥꯕ꯭ꯔꯅꯦ ꯅꯪꯕꯣ?" "ꯀꯩꯗꯧꯔꯦ ꯃꯥꯁꯦ?" "ꯍꯥꯏ, ꯊꯣꯏꯕꯗꯨ..." "ꯊꯣꯏꯕ ꯀꯩꯗꯧꯔꯒꯦ ꯃꯥꯁꯦ?" "ꯁꯥꯎꯔꯒ ꯊꯣꯛꯈ꯭ꯔꯦꯅꯦ ꯍꯦ, ꯌꯥꯝ ꯁꯥꯎꯈ꯭ꯔꯦ꯫ ꯑꯆꯧꯕ, ꯅꯪ ꯂꯥꯛꯎꯅꯦ꯫ ꯅꯅꯥꯎꯁꯦ ꯃꯆꯤꯡ ꯑꯃ ꯇꯧꯕꯅꯦ, ꯐꯠꯇ ꯅꯨꯡꯗ ꯊꯣꯛꯄ ꯇꯥꯔꯦ꯫" "ꯀꯩꯗꯧꯅꯔꯒꯦ ꯃꯥꯁꯦ?" "ꯍꯪꯗꯅ ꯂꯩꯔꯅꯨꯅꯦ ꯍꯦ, ꯏꯃꯥꯅ ꯍꯥꯏꯔꯤꯁꯦ ꯇꯧꯅꯦꯍꯦ ꯅꯪꯕꯣ꯫" "ꯊꯝꯃꯣꯁꯦ, ꯑꯩ ꯂꯥꯏꯟ ꯑꯝꯇ ꯂꯧꯒꯦ꯫" ꯊꯧꯉꯝ ꯑꯔꯅꯕꯗ ꯀꯣꯜ ꯇꯧꯔꯛꯂꯤ꯫ ꯑꯗꯨꯕꯨ ꯄꯥꯏꯔꯛꯇ꯭ꯔꯦ꯫ ꯊꯧꯉꯝꯁꯨ ꯑꯣꯐꯤꯁꯇꯒꯤ ꯌꯥꯝ ꯊꯨꯅ ꯌꯨꯝꯗ ꯍꯜꯂꯛꯂꯤ꯫ ꯁꯣꯝꯗꯅ ꯔꯤꯇꯥꯗꯨ ꯊꯣꯏꯕꯤꯒꯤ ꯃꯅꯥꯛꯇꯒꯤ ꯃꯤꯀꯨꯞ ꯑꯃ ꯐꯥꯎꯕ ꯂꯥꯞꯊꯣꯛꯇ꯭ꯔꯤ꯫ ꯐꯣꯟ ꯑꯗꯨ ꯃꯥꯅ ꯇꯧꯍꯟꯕꯅꯤ꯫ ꯁꯅꯥꯗꯒꯤ ꯅꯝꯕꯔ ꯂꯧꯗꯨꯅ, "ꯀꯔꯤ ꯍꯥꯏꯔꯛꯀꯦ?" ꯊꯣꯏꯕꯤ ꯈꯪꯗꯦ ꯍꯥꯏꯅ ꯃꯉꯛ ꯍꯥꯏꯔꯛꯂꯤ꯫ ꯔꯤꯇꯥ ꯃꯄꯤ ꯁꯤꯟꯊꯗꯨꯅ ꯊꯣꯏꯕꯤꯒꯤ ꯃꯀꯣꯛꯇ ꯅꯨꯡꯁꯤꯅ ꯅꯥꯟꯊꯕꯤꯔꯤ꯫ "ꯃꯁꯤ ꯅꯠꯇꯅ ꯑꯇꯣꯞꯄ ꯂꯝꯕꯤ ꯂꯩꯇ꯭ꯔꯦ꯫ ꯏꯆꯥ, ꯅꯪ ꯃꯥꯡꯕ ꯌꯥꯗꯦ꯫ ꯃꯐꯝꯁꯤꯗ ꯂꯩꯔꯕꯗꯤꯅꯦ, ꯅꯪ ꯑꯐꯕ ꯑꯣꯏꯔꯔꯣꯏ꯫ ꯉꯁꯤꯒꯤ ꯊꯧꯗꯣꯛ ꯑꯗꯨꯒꯨꯝ ꯃꯇꯨꯡ ꯊꯣꯛꯂꯛꯀꯗ꯭ꯔꯥ ꯏꯅꯝꯃ ꯌꯥꯝ ꯄꯥꯈꯠꯂꯦ꯫ ꯉꯁꯤꯒꯤ ꯁꯃꯥꯖꯁꯤꯗ ꯃꯇꯨ ꯁꯣꯟꯕ ꯃꯤꯒꯤ ꯍꯤꯡꯐꯝ ꯌꯥꯝꯅ ꯂꯨꯈ꯭ꯔꯦ꯫ ꯑꯣꯏꯔꯤꯕ ꯐꯤꯕꯝ ꯑꯁꯤꯗ ꯅꯪ ꯑꯩꯅ ꯂꯥꯟꯊꯦꯡꯅꯕ ꯉꯝꯕꯁꯨ ꯑꯣꯏꯗꯦ꯫" ꯔꯤꯇꯥ ꯇꯞꯅ ꯃꯈꯥ ꯇꯥꯔꯛꯂꯤ, ꯃꯄꯤ ꯇꯩꯊꯣꯛꯂꯗꯨꯅ꯫ "ꯅꯣꯡꯃꯗꯤ ꯁꯣꯏꯗꯅ ꯌꯨꯝ ꯑꯁꯤ ꯊꯥꯗꯣꯛꯇꯨꯅ ꯆꯠꯂꯒꯗꯕꯅꯤ꯫ ꯅꯤꯉꯣꯜ ꯂꯩꯕꯤ ꯃꯄꯣꯛꯇ ꯄꯣꯛꯂꯝꯃꯕꯅꯤꯅ꯫ ꯏꯅꯝꯃꯁꯨ ꯅꯨꯡꯁꯤꯔꯕ ꯏꯄꯥꯝ ꯂꯝꯗꯝ ꯊꯥꯗꯣꯛꯂꯝꯗꯨꯅ ꯅꯈꯣꯏꯒꯤ ꯁꯥꯒꯩꯁꯤꯗ ꯇꯤꯜꯂꯔꯤꯕꯁꯤꯅꯤ꯫ ꯑꯉꯥꯡ ꯑꯣꯏꯔꯤ ꯍꯥꯏꯗꯨꯅ ꯅꯪꯕꯨ ꯀꯣꯟꯁꯤꯟꯗꯨꯅ ꯊꯝꯂꯕꯁꯨ ꯂꯩꯀꯥꯏꯒꯤ ꯃꯤꯅꯣꯛ ꯃꯩꯁꯥ ꯃꯌꯥꯝ ꯃꯔꯛꯁꯤꯗ ꯅꯪꯒꯤ ꯄꯨꯟꯁꯤ ꯁꯣꯏꯗꯅ ꯃꯥꯡꯂꯅꯤ꯫" ꯔꯤꯇꯥ ꯑꯃꯨꯛ ꯀꯞꯂꯤ꯫ ꯉꯥꯏꯍꯥꯛꯀꯤ ꯃꯃꯥꯡꯗ ꯑꯣꯏꯈꯤꯕ ꯊꯧꯗꯣꯛ ꯑꯗꯨꯅ ꯔꯤꯇꯥꯅ ꯈꯣꯡꯊꯥꯡ ꯑꯁꯤ ꯂꯧꯈꯤꯕꯅꯤ꯫ ꯀꯞꯄ ꯍꯦꯟꯃꯟꯕꯅ ꯊꯣꯏꯕꯤ ꯒ꯭ꯌꯥꯟ ꯃꯥꯡꯅ ꯍꯥꯏꯊꯔꯛꯄꯅꯤ꯫ ꯒ꯭ꯌꯥꯟ ꯈꯔ ꯇꯥꯔꯛꯄ ꯃꯤꯀꯨꯞ ꯑꯗꯨꯗ ꯋꯥꯈꯜ ꯐꯥꯊꯕ ꯉꯝꯗ ꯃꯥꯒꯤ ꯔꯨꯝ ꯑꯗꯨꯗ ꯊꯧꯔꯤ ꯌꯥꯟꯒꯦ ꯍꯥꯏꯅ ꯍꯣꯠꯅꯔꯝꯕꯅꯤ꯫ ꯄꯨꯝꯅꯃꯛ ꯑꯁꯤ ꯔꯤꯇꯥꯅ ꯍꯛꯊꯦꯡꯅꯅ ꯊꯦꯡꯅꯍꯧꯕꯅꯤ꯫ ꯌꯥꯆꯪꯕ ꯃꯇꯝ ꯑꯣꯏꯔꯦ꯫ ꯑꯔꯅꯥꯕꯅ ꯁꯦꯟꯅꯥꯏ ꯌꯧꯔꯛꯄꯗ ꯂꯝꯄꯥꯛ ꯑꯗꯨꯗ ꯒꯥꯔꯤꯗꯨ ꯈꯥꯝꯗꯨꯅ ꯃꯉꯣꯟꯗ ꯀꯣꯜ ꯇꯧꯔꯛꯈꯤꯕ ꯅꯝꯕꯔ ꯑꯗꯨꯗ ꯀꯣꯜ ꯇꯧꯔꯤ꯫ ꯃꯁꯥꯗꯨ ꯂꯥꯡꯇꯛꯅꯅ ꯀꯣꯜ ꯂꯥꯛꯄ ꯑꯗꯨꯗ ꯔꯤꯇꯥꯅ, "ꯀꯅꯥꯅꯣ ꯌꯦꯡꯉꯨ, ꯍꯧꯖꯤꯛꯀꯤ ꯅꯝꯕꯔꯗꯨꯔꯥ?" ꯊꯣꯏꯕꯤ ꯎꯝ ꯍꯥꯏꯕꯒꯨꯝ ꯃꯉꯛꯇꯨ ꯅꯣꯝꯂꯤ꯫ "ꯂꯥꯛꯑꯣ, ꯏꯅꯝꯃꯒ ꯊꯣꯛꯁꯤ꯫" ꯊꯣꯏꯕꯤ ꯔꯤꯇꯥꯒꯤ ꯃꯈꯨꯠꯇꯨ ꯄꯥꯏꯗꯨꯅ ꯃꯄꯤ ꯇꯥꯅ ꯌꯦꯡꯂꯤ ꯔꯤꯇꯥꯗ꯫ ꯔꯤꯇꯥꯁꯨ ꯊꯣꯏꯕꯤꯕꯨ ꯇꯞꯅ ꯀꯣꯟꯁꯤꯟꯕꯤꯗꯨꯅ ꯑꯋꯥꯕ ꯄꯨꯝꯕ ꯂꯣꯠꯁꯤꯜꯂꯤ꯫ "ꯅꯀꯣꯛ ꯐꯥꯎꯕ ꯆꯤꯛꯀꯅꯨꯀꯣ꯫" ꯊꯣꯏꯕꯤꯒꯤ ꯃꯈꯨꯠ ꯑꯗꯨ ꯁꯝꯕꯤꯗꯨꯅ ꯂꯝꯄꯥꯛꯂꯣꯝꯗ ꯊꯣꯔꯛꯂꯤ꯫ ꯊꯣꯏꯕꯤ ꯆꯠꯅ ꯆꯠꯅ ꯋꯥꯈꯜꯗ ꯈꯜꯂꯤ, "ꯏꯃꯥ, ꯕꯥꯕꯥ, ꯇꯥꯆꯧ, ꯏꯅꯝꯃ, ꯅꯣꯏꯒꯤ ꯈꯜꯂꯒ ꯑꯩ ꯈꯣꯡꯁꯦ ꯊꯥꯡꯂꯕꯅꯤ꯫ ꯑꯩꯅ ꯃꯐꯝꯁꯤꯗ ꯂꯩꯔꯗꯤ ꯑꯩꯗ ꯅꯠꯇꯅ ꯅꯈꯣꯏꯕꯨꯁꯨ ꯃꯤꯅ ꯅꯣꯛꯅꯕꯤꯕ ꯍꯦꯜꯂꯅꯤ꯫ ꯏꯆꯝ ꯆꯝꯅ ꯏꯉꯥꯎ ꯉꯥꯎꯅ ꯂꯩꯖꯔꯝꯕ ꯄꯨꯟꯁꯤꯁꯦ ꯃꯁꯥꯒꯤ ꯅꯨꯡꯁꯤꯕ ꯐꯪꯅꯕ ꯍꯣꯠꯅꯕꯗ ꯉꯁꯤꯗꯤ ꯑꯩꯒꯤ ꯄꯨꯟꯁꯤꯒꯤ ꯂꯝꯕꯤ ꯄꯨꯝꯕ ꯃꯥꯡꯍꯟꯕꯤꯔꯦ꯫ ꯅꯨꯡꯁꯤꯗꯦ꯫ ꯑꯩ ꯅꯪꯕꯨꯗꯤ ꯅꯨꯡꯁꯤꯗꯦ꯫ ꯅꯨꯡꯁꯤꯕꯁꯨ ꯉꯝꯂꯣꯏ꯫ ꯑꯩꯒꯤ ꯄꯨꯟꯁꯤꯕꯨ ꯃꯐꯝ ꯃꯔꯥꯡ ꯈꯪꯅ ꯆꯥꯏꯍꯟꯕꯁꯨ ꯅꯪꯅꯅꯤ꯫ ꯅꯪ ꯌꯥꯝ ꯐꯠꯇꯦ꯫" ꯋꯥꯈꯜꯗꯨ ꯈꯟꯅ ꯈꯟꯅ ꯂꯥꯛꯄꯗꯨꯅ ꯂꯝꯄꯥꯛ ꯑꯗꯨ ꯌꯧꯔꯛꯂꯤ꯫ ꯑꯔꯅꯥꯕ ꯂꯦꯞꯄ ꯎꯕꯗꯨꯗ ꯊꯣꯏꯕꯤ ꯃꯤꯍꯨꯜ ꯆꯣꯡꯂꯛꯂꯤ꯫ ꯄꯦꯟꯗꯕ ꯀꯌꯥꯅ ꯊꯜꯂꯛꯂꯤ꯫ ꯃꯃꯥ ꯃꯄꯥꯗ ꯀꯦꯖꯗꯨꯅ ꯃꯅꯤꯡ ꯇꯝꯖꯕꯤ ꯑꯁꯤꯒꯨꯝꯕ ꯈꯣꯡꯊꯥꯡ ꯑꯃ ꯅꯝꯗꯅ ꯊꯥꯡꯍꯜꯂꯤ꯫ ꯊꯣꯏꯕꯤ ꯑꯔꯅꯥꯕꯕꯨ ꯋꯥꯔꯧꯕ ꯍꯦꯜꯂꯛꯂꯤ꯫ "ꯆꯠꯂꯣ, ꯆꯠꯂꯣ꯫" ꯊꯣꯏꯕꯤꯕꯨ ꯆꯠꯂꯣ ꯍꯥꯏꯅ ꯃꯈꯨꯠ ꯑꯗꯨ ꯊꯥꯗꯣꯔꯛꯂꯤ꯫ ꯊꯣꯏꯕꯤ ꯔꯤꯇꯥꯗ ꯄꯤꯔꯤ ꯄꯤꯔꯤ ꯌꯦꯡꯂꯤ꯫ ꯔꯤꯇꯥ ꯃꯥꯅ ꯀꯨꯏꯅ ꯂꯩꯊꯔꯕꯗꯤ ꯊꯣꯏꯕꯤ ꯄꯨꯛꯅꯤꯡ ꯅꯨꯡꯁꯤꯕ ꯍꯦꯜꯂꯅꯤ ꯈꯪꯕꯅ ꯃꯥꯏ ꯂꯩꯗꯨꯅ ꯒꯝ ꯒꯝ ꯆꯠꯈ꯭ꯔꯦ꯫ ꯔꯤꯇꯥꯅ ꯆꯠꯈꯤꯕꯗꯨ ꯌꯦꯡꯂꯒ ꯊꯣꯏꯕꯤ ꯈꯣꯟꯖꯦꯜ ꯊꯣꯛꯇ ꯀꯞꯂꯤ꯫ ꯇꯞꯅ ꯃꯈꯨꯠ ꯑꯗꯨ ꯄꯥꯏꯔꯛꯄꯗꯨꯗ ꯊꯣꯏꯕꯤ ꯃꯃꯥꯏ ꯐꯠ ꯂꯩꯊꯣꯔꯛꯂꯤ꯫ ꯇꯥꯔꯛꯂꯤꯕ ꯃꯄꯤ ꯑꯗꯨ ꯅꯨꯡꯁꯤꯅ ꯇꯩꯊꯣꯛꯄꯤꯔꯛꯂꯤ꯫ "ꯂꯥꯛꯑꯣ ꯆꯠꯁꯦ꯫ ꯂꯥꯛꯑꯣ, ꯆꯠꯂꯁꯦ꯫" ꯊꯣꯏꯕꯤ ꯋꯥ ꯉꯥꯡꯗꯦ꯫ ꯑꯔꯅꯕꯅ ꯄꯨꯕ ꯈꯣꯡꯊꯥꯡꯗꯨ ꯏꯟꯗꯨꯅ ꯂꯥꯛꯂꯤ꯫ ꯁꯣꯝꯗꯅ ꯑꯦꯂꯤꯅꯥꯗꯨ ꯃꯃꯥꯗ ꯀꯞꯅ ꯀꯞꯅ ꯄꯥꯎ ꯇꯝꯂꯤ꯫ "ꯏꯃꯥ, ꯑꯩ ꯅꯣꯡꯃꯗ ꯁꯤꯕ ꯁꯣꯏꯔꯔꯣꯏꯕ꯫ ꯌꯥꯝꯕꯨꯡ ꯃꯇꯥ ꯑꯃ ꯇꯧꯕꯅꯤ꯫ ꯑꯩ ꯌꯨꯝꯗ ꯂꯥꯛꯑꯒꯦ꯫" "ꯍꯥꯏ, ꯃꯤꯀꯤ ꯆꯦ, ꯄꯥꯡꯗꯕ ꯋꯥꯉꯥꯡ ꯉꯥꯡꯂꯛꯀꯅꯨꯅꯦꯍꯦ꯫ ꯅꯨꯄꯥꯅ ꯃꯆꯤꯡ ꯐꯅ ꯅꯥꯏꯔꯕꯁꯨ ꯅꯨꯄꯤ ꯍꯥꯏꯁꯤꯒꯤꯅꯦ, ꯈꯨꯕꯥꯛꯅꯨꯡꯗ ꯂꯣꯏꯅ ꯊꯝꯕ ꯌꯥꯕꯅꯤ꯫ ꯃꯇꯝ ꯉꯥꯏꯌꯨ, ꯄꯪꯒꯅꯨ, ꯁꯤꯡꯕ ꯇꯝꯃꯨꯅꯦ꯫ ꯅꯪꯕꯨ ꯃꯐꯝꯗꯨꯗ ꯊꯝꯂꯤꯕꯗꯣ ꯇꯔꯥꯏꯕ ꯅꯠꯇꯦꯅꯦ꯫" "ꯏꯃꯥ, ꯈꯣꯡ ꯈꯨꯠ ꯂꯣꯏꯅ ꯏ ꯊꯣꯛꯂꯤꯕꯅꯤ꯫ ꯅꯥꯕꯅ ꯁꯤꯗꯣꯔꯕꯅꯤ꯫ ꯑꯩ ꯀꯤꯔꯦ ꯍꯥꯏꯕ꯫" "ꯑꯋꯥꯕ ꯌꯥꯎꯗꯅ ꯅꯨꯡꯉꯥꯏꯕ ꯍꯧꯅꯗꯦꯀꯣ꯫ ꯍꯥꯏ, ꯏꯃꯥ ꯋꯥ ꯍꯥꯏꯒꯦ꯫ ꯃꯈꯣꯏꯒꯤ ꯏꯃꯨꯡꯗꯣ ꯃꯤꯅꯨꯡꯁꯤ ꯌꯥꯝ ꯆꯥꯎꯕꯅꯤ꯫ ꯅꯤꯡꯉꯝꯖꯗꯕ ꯇꯣꯟꯊꯕ ꯅꯇꯧ ꯎꯠꯇꯧꯅꯤ, ꯅꯨꯡꯁꯤꯍꯟꯗꯧꯅꯤ꯫ ꯅꯉꯛ ꯍꯥꯏꯒꯠꯄ ꯌꯥꯗꯦ꯫ ꯏꯃꯥꯅ ꯍꯥꯏꯔꯤꯁꯦ ꯅꯪ ꯒ꯭ꯌꯥꯟ ꯇꯥꯔꯕ꯭ꯔꯥ? ꯌꯦꯡꯉꯨ, ꯃꯅꯤꯄꯨꯔ ꯇꯪꯈꯥꯏ ꯑꯃ ꯃꯈꯣꯏꯒꯤ ꯃꯔꯜ ꯉꯥꯛꯇꯅꯤ ꯍꯥꯏꯕ ꯌꯥꯔꯤꯕꯅꯤ꯫ ꯅꯪ ꯄꯪꯒꯅꯨꯀꯣ꯫ ꯏꯃꯥꯒ ꯀꯨꯏꯅ ꯋꯥꯔꯤ ꯁꯥꯒꯨꯝꯁꯤ꯫ ꯉꯁꯤ ꯅꯣꯡ ꯅꯤꯅꯤ ꯂꯩꯔꯒꯅꯦ ꯏꯃꯥꯁꯨ ꯂꯥꯛꯀꯦ꯫ ꯊꯝꯃꯦꯀꯣ꯫" ꯗꯦꯃꯤꯀꯥꯅ, "ꯀꯌꯥꯝ ꯁꯣꯛꯀꯦ? ꯀꯗꯥꯏ? ꯃꯥꯕꯣꯛ ꯌꯦꯡꯒꯦꯁꯦ꯫" ꯑꯦꯂꯤꯅꯥꯗꯨ ꯈꯪꯄ꯭ꯔꯦꯛ ꯈꯪꯉꯤ꯫ ꯗꯦꯃꯤꯀꯥꯅ ꯈꯪꯍꯥꯏ ꯍꯥꯏꯔꯛꯄꯗꯨꯗ ꯏꯄꯥ ꯄꯥꯈꯠꯅ, "ꯁꯣꯛꯇ꯭ꯔꯦ꯫ ꯌꯥꯔꯅꯤ ꯍꯥꯏꯕ꯫" "ꯍꯩꯃꯥ, ꯅꯈꯨꯠꯀꯁꯦ ꯏ ꯂꯣꯏꯅ ꯊꯣꯛꯂꯤꯁꯤꯗꯤ꯫ ꯁꯦ ꯁꯦ, ꯍꯤꯗꯥꯛ ꯍꯥꯞꯁꯤꯀꯣ꯫" ꯗꯦꯃꯤꯀꯥ ꯇꯥꯔꯝꯂꯗ꯭ꯔꯥ ꯄꯥꯈꯠꯄꯅ ꯃꯁꯥꯗꯨ ꯍꯨꯃꯥꯡ ꯀꯥꯡꯂꯛꯂꯤ ꯑꯦꯂꯤꯅꯥꯗꯣ꯫ "ꯍꯌꯦꯡꯈꯩꯗꯤꯅꯦ, ꯅꯪ ꯌꯥꯝꯕꯨꯡꯅ ꯁꯥꯎꯅꯕ ꯊꯕꯛ ꯇꯧꯒꯅꯨꯀꯣ꯫ ꯅꯪꯉꯣꯟꯗ ꯐꯨꯕ ꯆꯩꯕ ꯇꯧꯕ ꯀꯥꯟꯗꯅꯦ, ꯑꯩꯈꯣꯏꯅ ꯈꯥꯝꯕ ꯉꯝꯕꯁꯨ ꯅꯠꯇꯦꯗꯣ꯫ ꯑꯗꯨꯅꯅꯦ, ꯊꯣꯏꯕꯒꯤ ꯏꯪꯒꯤꯠ ꯈꯪꯅ ꯈꯣꯡ ꯊꯥꯡꯉꯨꯀꯣ ꯏꯕꯦꯝꯃ꯫" "ꯍꯣꯏ ꯃꯥꯕꯣꯛ꯫" "ꯀꯤꯆꯟ ꯆꯪꯂꯨꯔꯅꯨ, ꯅꯅꯦ ꯁꯥꯟꯇꯤ ꯍꯣꯏꯅ ꯍꯣꯠꯅꯖꯔꯅꯤ꯫" "ꯑꯩ ꯂꯩꯔꯒ ꯃꯣꯏꯗ ꯇꯧꯍꯟꯕꯗꯣ ꯅꯨꯡꯉꯥꯏꯇ ꯇꯧꯅꯤ꯫ ꯃꯣꯏꯗꯤ ꯊꯥꯏꯅꯗꯒꯤ ꯌꯨꯝ ꯑꯁꯤꯗ ꯑꯗꯨꯃꯛꯅꯦ ꯏꯃꯨꯡꯒꯤ ꯊꯕꯛ ꯃꯇꯦꯡ ꯄꯥꯡꯗꯨꯅ ꯂꯥꯛꯂꯕꯅꯤ꯫ ꯆꯞ ꯃꯥꯟꯅꯩꯗ, ꯀꯩꯝꯇ ꯈꯜꯂꯨꯅꯨꯀꯣ, ꯄꯣꯊꯥꯔꯣ, ꯄꯣꯊꯥꯔꯣ꯫" "ꯍꯣꯏ꯫ ꯌꯨꯝꯗꯗꯤ ꯐꯣꯟ ꯇꯧꯕ꯭ꯔꯣ?" "ꯍꯥ? ꯇꯧꯗꯦ꯫" "ꯍꯣꯏꯗ, "ꯇꯧꯔꯨꯅꯨꯗ, ꯏꯄꯥ ꯄꯥꯈꯠꯅꯕꯅꯤꯗꯣ, ꯀꯩꯁꯨ ꯌꯥꯝ ꯍꯦꯟꯅ ꯁꯣꯛꯄꯁꯨ ꯅꯠꯇꯦꯗꯣ꯫" "ꯃꯥꯕꯣꯛꯁꯨ ꯊꯣꯛꯈ꯭ꯔꯒꯦꯀꯣ, ꯄꯣꯊꯥꯔꯣ, ꯄꯣꯊꯥꯔꯣ꯫" "ꯍꯣꯏ꯫" ꯕꯤꯖꯣꯏꯅ, "ꯔꯨꯝꯁꯦ ꯂꯣꯏꯁꯤꯟꯅꯕ ꯇꯧꯔꯦ, ꯀꯅꯥ ꯀꯅꯥ ꯂꯩꯈꯤꯒꯦ?" ꯏꯃꯨꯡ ꯑꯗꯨꯒꯤ ꯊꯕꯛ ꯃꯇꯦꯡ ꯄꯥꯡꯅꯕ ꯃꯤ ꯈꯔ ꯑꯗꯨꯛ ꯊꯝꯕꯅꯤ꯫ ꯊꯥꯖꯕ ꯌꯥꯕ ꯃꯤ, ꯀꯨꯏꯅ ꯂꯣꯏꯅꯔꯛꯂꯕ ꯃꯤ, ꯃꯥꯒꯤ ꯃꯥꯒꯤ ꯁꯤꯟꯐꯝ ꯈꯥꯏꯗꯣꯛꯇꯨꯅ꯫ ꯂꯩꯃꯅ, "ꯊꯣꯏꯕꯅ ꯀꯅꯥꯝ ꯂꯣꯏꯁꯤꯟꯕ ꯌꯥꯔꯣꯏ, ꯁꯤꯒꯤ ꯐꯤꯕꯝꯁꯤꯗ ꯊꯝꯃꯣꯅ ꯍꯥꯏꯔꯝꯕꯅꯤ꯫ ꯂꯣꯏꯁꯤꯜꯂꯨꯕꯗ ꯂꯣꯏꯁꯤꯜꯂꯤꯕ ꯃꯤꯗꯣ ꯐꯤꯕꯝ ꯆꯥꯅ ꯇꯧꯔꯔꯣꯏ, ꯁꯨꯝ ꯂꯩꯔꯁꯅꯨ ꯃꯣꯏ ꯄꯥꯕꯨꯡ꯫" "ꯑꯩꯒꯤ ꯏꯆꯥꯃꯛꯅꯦ, ꯑꯗꯨꯒ ꯏꯇꯥꯎ ꯀꯨꯃꯥꯔꯁꯤꯁꯨ ꯑꯩꯅ ꯐꯥꯗꯣꯛꯂꯤ ꯃꯇꯤꯛ ꯋꯥꯈꯜ ꯌꯥꯎꯗꯕ ꯊꯧꯑꯣꯡꯅꯤ ꯃꯥꯅ ꯇꯧꯔꯤꯕꯁꯤ꯫ ꯌꯥꯔꯦꯕ, ꯇꯣꯛꯑꯁꯦ꯫ ꯏꯃꯨꯡꯁꯦ ꯏꯪꯅ ꯂꯩꯕ ꯉꯝꯗ꯭ꯔꯦ꯫" "ꯏꯪꯅ ꯂꯩꯕ ꯉꯝꯗ꯭ꯔꯤꯕ ꯑꯁꯤ ꯀꯔꯤꯒꯤꯅꯣ ꯍꯥꯏꯕꯗꯣ ꯈꯪꯗꯕ꯭ꯔꯥ, ꯃꯃꯥ?" "ꯈꯪꯉꯤ꯫ ꯈꯪꯉꯦ ꯍꯥꯏꯗꯨꯅꯕꯨ ꯀꯩꯗꯧꯔꯨꯅꯦ? ꯏꯆꯥ ꯋꯥꯔꯛꯄ ꯍꯩꯔꯨꯗꯕ ꯑꯩꯈꯣꯏꯅ ꯂꯥꯟꯕ ꯇꯥꯕꯅꯤ꯫ ꯑꯁꯤꯒꯤ ꯐꯤꯕꯝꯁꯤꯗ ꯄꯨꯟꯁꯤ ꯆꯨꯞꯄ ꯂꯩꯕ ꯌꯥꯗꯧꯔꯤꯕ꯭ꯔꯥ? ꯃꯤꯁꯤ ꯃꯤꯅꯥ ꯌꯥꯎꯅꯔꯛꯀꯅꯤꯀꯣ, ꯃꯃꯥ꯫" "ꯃꯤꯁꯤ ꯃꯤꯅꯥ ꯌꯥꯎꯅꯤꯅ ꯑꯩꯕꯨ ꯀꯩꯗꯧ ꯍꯥꯏꯕꯅꯣ, ꯃꯥꯏꯄꯥꯎ?" "ꯌꯥꯔꯦ, ꯌꯥꯔꯦ, ꯑꯩ ꯉꯥꯏꯍꯥꯛꯇ ꯄꯣꯊꯥꯒꯦ꯫" ꯗꯦꯃꯤꯀꯥꯅ, "ꯏꯅꯥꯎ, ꯇꯥꯕ꯭ꯔꯣ? ꯏꯆꯦꯝꯁꯤ, ꯍꯥꯏ, ꯑꯝꯇ ꯊꯣꯔꯛꯎꯅꯦ꯫" ꯂꯩꯃꯁꯨ ꯄꯥꯈꯠꯂꯞ ꯇꯧꯅ, "ꯍꯥ?" ꯂꯩꯃ ꯃꯈꯣꯏꯒꯤ ꯔꯨꯝ ꯑꯗꯨꯗꯒꯤ ꯊꯣꯔꯛꯂꯤ꯫ "ꯅꯇꯩꯁꯨ ꯌꯧꯔꯛꯂꯤ꯫ ꯕꯤꯖꯣꯏ ꯅꯕꯥꯅꯤꯅꯦ, ꯑꯝꯇ ꯀꯨꯝꯂꯛꯑꯣ ꯃꯈꯥꯗ꯫" ꯁꯂꯥꯏ, ꯊꯧꯉꯝ ꯑꯃꯗꯤ ꯃꯔꯨꯞ ꯑꯅꯤꯗꯨ ꯄꯨꯟꯅ ꯐꯝꯗꯨꯅ ꯂꯩꯔꯝꯃꯤ꯫ ꯕꯤꯖꯣꯏ ꯑꯃꯗꯤ ꯂꯩꯃꯁꯨ ꯐꯝꯊꯔꯛꯂꯤ꯫ "ꯌꯥꯝꯕꯣ꯫" "ꯊꯣꯏꯕꯗꯣ ꯑꯉꯥꯡ ꯅꯨꯄꯤ ꯃꯆꯥꯗꯨ ꯄꯨꯔꯒ ꯂꯥꯛꯂꯦꯅ ꯍꯥꯏ, ꯌꯧꯔꯛꯂꯅꯤ꯫" ꯂꯩꯃꯗꯨ ꯉꯛꯅ, "ꯍꯥ? ꯀꯩꯅꯣ ꯍꯥꯏꯁꯤꯕꯣ? ꯏ, ꯀꯝꯗꯧꯅ?" "ꯑꯩꯈꯣꯏꯅ ꯂꯨꯍꯣꯡꯕꯒꯤ ꯋꯥꯐꯝ ꯍꯧꯗꯣꯛꯄ ꯃꯇꯝꯗꯗꯤ ꯔꯦꯁꯄꯣꯟꯁ ꯐꯖꯅ ꯐꯪꯗꯕꯅꯦ꯫ ꯑꯉꯥꯡ ꯃꯁꯦꯟ ꯋꯥꯔꯤ ꯂꯩꯅꯔꯝꯒꯅꯤ꯫ ꯍꯧꯖꯤꯛꯇꯤ ꯄꯨꯝꯅꯃꯛꯇꯨ ꯑꯐꯕ ꯃꯥꯏꯀꯩꯗ ꯄꯨꯕ ꯇꯥꯕꯅꯤ꯫ ꯌꯨꯝꯁꯤꯗ ꯗꯥꯏꯔꯦꯛ ꯂꯥꯛꯑꯣꯅ ꯍꯥꯏꯈ꯭ꯔꯕꯅꯤ꯫ ꯃꯃꯥ, ꯅꯅꯥꯎꯅꯨꯄꯤꯒ ꯅꯕꯥꯅꯤꯁꯨ ꯑꯉꯥꯡꯁꯤꯡ ꯌꯧꯁꯤꯜꯂꯛꯂꯅꯤ, ꯀꯔꯤ ꯇꯧꯁꯤꯒꯦ ꯑꯗꯨ ꯇꯥꯅꯧ꯫" ꯗꯦꯃꯤꯀꯥꯅ, "ꯐꯅ ꯑꯗꯨꯝ ꯐꯔꯤꯗ, ꯁꯤꯗ ꯆꯥꯎꯅ ꯍꯣꯡꯗꯣꯛꯄ ꯍꯥꯏꯗꯨꯅꯤ꯫" ꯊꯧꯉꯝ ꯃꯃꯥꯒꯤ ꯏꯔꯥꯡꯗꯨꯗ ꯄꯩꯔꯞ ꯌꯦꯡꯂꯛꯂꯤ꯫ ꯃꯆꯥꯒꯤ ꯃꯇꯧꯗꯨꯗ ꯗꯦꯃꯤꯀꯥꯅ ꯂꯛꯅꯔꯛꯂꯤ꯫ "ꯍꯥꯏ, ꯏꯃꯥ ꯋꯥ ꯈꯪꯉꯤꯀꯣ꯫ ꯅꯅꯥꯎꯒꯤ ꯍꯥꯟꯅ ꯑꯃꯨꯛꯇꯅꯦ ꯃꯦꯟ ꯇꯥꯈꯤꯁꯤ꯫ ꯏꯆꯥꯒꯤꯁꯨꯅꯦ ꯏꯃꯥꯅ ꯈꯪꯅ ꯇꯧꯔꯛꯀꯦ꯫" ꯀꯥꯔꯟꯗꯤꯕ ꯑꯣꯟꯊꯣꯛ ꯑꯣꯟꯊꯣꯛꯄ꯫" ꯁꯂꯥꯏꯅ, "ꯕꯤꯖꯣꯏ, ꯀꯔꯤꯁꯨ ꯃꯊꯥ ꯁꯥꯐꯝ ꯂꯩꯇꯦ꯫ ꯊꯦꯡꯅꯕ ꯇꯥꯕꯅꯤ꯫ ꯌꯦꯡꯕ ꯍꯩꯔꯗꯤ ꯀꯨꯝꯍꯩ ꯉꯥꯛꯇꯅꯤꯀꯣ꯫" ꯁꯣꯝꯗꯅ ꯃꯦꯝꯇꯣꯟꯗꯣ ꯊꯩꯕꯤ ꯊꯤꯕ ꯐꯪꯗꯕꯗꯨꯗ ꯄꯥꯈꯠꯄꯅ ꯃꯁꯥ ꯄꯨꯝꯕꯗꯨ ꯅꯤꯛꯂꯕꯅꯤ꯫ "ꯕꯦꯝꯃ, ꯅꯆꯟꯗꯨ ꯀꯗꯥꯏ ꯂꯩꯔꯝꯗꯣꯏꯅꯣꯅꯦ? ꯍꯥ? ꯁꯣꯏꯗ꯭ꯔꯦ꯫ ꯏꯃꯥ ꯌꯥꯝ ꯆꯤꯡꯅꯔꯦꯀꯣ꯫ ꯂꯥꯎ, ꯆꯠꯁꯤ ꯂꯥꯎꯅꯦ, ꯑꯝꯇ ꯊꯤꯔꯨꯁꯦ꯫" "ꯏꯃꯥ, ꯑꯩꯅ ꯊꯤꯔꯨꯔꯕꯅꯤ, ꯐꯪꯗꯦ꯫" ꯔꯤꯇꯥ ꯋꯥ ꯉꯥꯡꯗꯦ, ꯇꯨꯃꯤꯟ ꯂꯩ꯫ ꯃꯦꯝꯇꯣꯟꯗꯣ ꯀꯞꯂꯛꯂꯦ꯫ "ꯅꯠꯇꯦ, ꯅꯠꯇꯦ, ꯑꯆꯧꯕ, ꯑꯗꯨꯃꯥꯏ ꯍꯥꯏꯅꯨꯅꯦ꯫ ꯅꯆꯟ ꯐꯪꯗꯕ ꯌꯥꯔꯣꯏꯅꯦ꯫ ꯃꯤꯆꯥ ꯃꯥꯡꯕ ꯌꯥꯔꯣꯏꯅꯦ꯫ ꯏꯆꯥꯗꯣ ꯃꯥꯡꯕ ꯌꯥꯔꯣꯏꯅꯦ꯫" ꯔꯤꯇꯥꯁꯨ ꯈꯥꯡꯕ ꯉꯝꯂꯛꯇ꯭ꯔꯦ꯫ ꯇꯞꯅ, "ꯏꯃꯥ, ꯕꯤꯆꯥꯗꯣ꯫" "ꯍꯥ? ꯕꯤꯆꯥ ꯀꯩꯗꯧꯔꯕ? ꯕꯦꯝꯃ, ꯁꯦ, ꯏꯃꯥꯗ ꯍꯥꯏꯌꯨꯅꯦ, ꯕꯤꯆꯥ ꯀꯩꯗꯧꯔꯒꯦ?" "ꯑꯩꯅ ꯃꯥꯕꯨ ꯆꯠꯍꯟꯈ꯭ꯔꯦ꯫" "ꯀꯗꯥꯏꯗ?" "ꯃꯥꯒꯤ ꯅꯨꯄꯥꯒꯤ ꯃꯇꯨꯡ ꯏꯟꯗꯨꯅ꯫" ꯁꯨꯕꯣꯟ ꯁꯥꯎꯅ ꯔꯤꯇꯥꯒꯤ ꯃꯥꯏꯗ ꯈꯨꯄꯥꯛꯅ ꯊꯥꯔꯛꯂꯤ꯫ ꯔꯤꯇꯥ ꯃꯃꯥꯏ ꯄꯥꯏꯁꯤꯟꯗꯨꯅ ꯂꯨꯞꯊꯗꯨꯅ ꯂꯩꯈ꯭ꯔꯦ꯫ ꯃꯤꯀꯨꯞ ꯐꯥꯗꯦ, ꯃꯦꯝꯇꯣꯟ ꯁꯥꯎꯅ ꯃꯆꯥ ꯁꯨꯕꯣꯟꯒꯤ ꯃꯥꯏꯗ ꯑꯅꯤꯔꯛ ꯑꯣꯟ ꯑꯣꯟꯗꯨꯅ ꯊꯥꯔꯛꯂꯤ꯫ "ꯏꯃꯥ! ꯈꯪꯕ꯭ꯔꯥ? ꯑꯩ ꯌꯥꯝ ꯏꯆꯥꯎ ꯆꯥꯎꯅ ꯂꯩꯔꯤꯕꯁꯦ ꯅꯪ ꯀꯔꯤ ꯑꯣꯏꯅ ꯎꯏ, ꯍꯥ? ꯏꯃꯥꯕꯨ ꯅꯪꯅ ꯈꯣꯡꯌꯥꯒꯤ ꯎꯐꯨꯜ ꯑꯣꯏꯅ ꯎꯕ꯭ꯔꯥꯅꯦ? ꯏꯃꯥ, ꯀꯩꯅꯣ ꯍꯥꯏꯕꯤꯔꯤꯕꯗꯨꯕꯣ? ꯍꯩ, ꯋꯥ ꯃꯈꯥ ꯇꯥꯔꯛꯀꯅꯨ꯫ ꯏꯃꯧꯗ ꯅꯪꯅ ꯈꯨꯠ ꯊꯥꯕ ꯅꯠꯇꯦꯛꯂꯥ, ꯍꯥ? ꯏꯃꯧꯒꯤ ꯊꯃꯣꯏꯗ ꯑꯃꯗꯤ ꯍꯛꯆꯥꯡꯗꯅꯦ ꯐꯠꯇꯕ ꯃꯆꯦꯠ ꯑꯃꯠꯇꯅꯦ ꯅꯪꯅ ꯄꯨꯊꯣꯛꯄ ꯉꯝꯒꯗ꯭ꯔꯣ? ꯅꯪꯒꯨꯝꯕ ꯃꯇꯤꯛ ꯆꯥꯗꯕ ꯃꯄꯨꯔꯣꯏꯕ ꯑꯃꯅ ꯅꯪꯒꯤ ꯅꯨꯄꯤꯕꯨ ꯃꯒꯨꯟ ꯍꯟꯊꯍꯟꯕꯅꯦ꯫ ꯑꯩꯒꯤ ꯏꯃꯧꯗꯤ ꯑꯊꯣꯏꯕꯤꯅꯤ꯫ ꯅꯪ ꯉꯁꯤꯅ ꯉꯁꯤ ꯑꯣꯏꯔꯦ꯫ ꯑꯃꯨꯛꯀ ꯍꯟꯅ ꯏꯃꯧꯗꯅꯦ ꯈꯨꯠ ꯍꯦꯛ ꯊꯥꯔꯕ ꯑꯩ ꯍꯥꯠꯄ ꯁꯛꯀꯗꯕꯅꯤ꯫" ꯁꯨꯕꯣꯟ ꯄꯤ ꯏꯔꯥ ꯆꯦꯅ, "ꯏꯃꯥ!" ꯇꯤꯅꯥ ꯄꯤꯔꯥꯡꯂꯛꯇ ꯃꯣꯃꯣꯟ ꯅꯣꯛꯆꯩ꯫ ꯑꯁꯨꯛ ꯐꯖꯕ ꯂꯣꯟꯆꯠ ꯀꯔꯝꯕ ꯏꯃꯨꯡꯗ ꯂꯩꯔꯝꯈꯤꯅꯤ? ꯃꯧ ꯑꯃꯅ ꯆꯠꯂꯤꯕ ꯂꯤꯆꯠ ꯁꯥꯖꯠ, ꯃꯅꯦꯝ ꯑꯃꯅ ꯂꯧꯔꯤꯕ ꯊꯧꯗꯥꯡ, ꯍꯧꯖꯤꯛꯀꯤ ꯃꯇꯝꯁꯤꯗ ꯃꯈꯣꯏꯒꯤ ꯏꯃꯨꯡꯒꯨꯝꯕ ꯂꯩꯔꯝꯈꯤꯒꯗ꯭ꯔꯥ? ꯂꯩꯔꯝꯂꯣꯏ ꯍꯥꯏꯅ ꯄꯨꯛꯅꯤꯡꯗ ꯆꯥꯎꯊꯣꯛꯄ ꯐꯥꯎꯖꯔꯤ꯫ ꯄꯨꯛꯅꯤꯡꯗꯁꯨ ꯈꯟꯖꯩ ꯂꯣꯟꯅ, "ꯏꯅꯝꯃ, ꯅꯪꯒꯨꯝꯕꯤ ꯑꯐꯕ ꯃꯧ ꯑꯃ ꯑꯣꯏꯕ ꯉꯝꯖꯒꯦꯀꯣ꯫ ꯅꯪꯒꯤ ꯅꯇꯧ ꯇꯝꯖꯒꯦꯀꯣ꯫ ꯑꯃꯛꯄ ꯌꯥꯎꯗ꯭ꯔꯕ ꯅꯪꯒꯤ ꯅꯒꯨꯟ ꯑꯗꯨꯅ ꯉꯁꯤ ꯉꯁꯤꯗꯤ ꯏꯃꯨꯡ ꯑꯁꯤꯗ ꯀꯌꯥꯗ ꯐꯖꯕ ꯂꯤꯆꯠ ꯑꯃ ꯎꯍꯜꯂꯤꯕ꯫ ꯑꯁꯦꯡꯕꯃꯛꯁꯨ ꯌꯨꯝ ꯑꯃꯒꯤ ꯌꯨꯝꯕꯨꯔꯦꯝꯕꯤ ꯃꯧ ꯍꯥꯏꯕꯁꯤ ꯑꯗꯨꯛꯀꯤ ꯃꯇꯤꯛ ꯂꯨꯏ꯫ ꯏꯃꯨꯡ ꯑꯃ ꯁꯦꯝꯒꯠꯄ ꯉꯝꯕ, ꯏꯃꯨꯡ ꯑꯃ ꯊꯨꯒꯥꯏꯕ ꯉꯝꯕꯅꯤ꯫ ꯑꯐꯕ ꯂꯝꯆꯠꯅ ꯃꯆꯣꯏ ꯇꯥꯔꯝꯕ ꯏꯃꯨꯡ ꯑꯃ ꯑꯣꯏꯔꯝꯂꯕꯁꯨ, ꯈꯣꯝꯖꯤꯟ ꯇꯥꯁꯤꯟꯗꯨꯅ ꯑꯃꯠꯇ ꯑꯣꯏꯕ ꯁꯛꯇꯝ ꯁꯥꯒꯠꯄ ꯉꯝꯕꯁꯨ ꯃꯧ ꯑꯣꯏꯔꯤꯕꯤ ꯃꯍꯥꯛꯅꯤ꯫ ꯐꯅ ꯅꯨꯡꯁꯤꯅꯕ ꯏꯃꯨꯡ ꯑꯃ ꯑꯣꯏꯔꯝꯂꯕꯁꯨ, ꯃꯧ ꯑꯗꯨꯒꯤ ꯊꯃꯣꯏꯗ ꯑꯃꯛꯄ ꯃꯆꯦꯠ ꯑꯃ ꯌꯥꯎꯔꯝꯕ ꯇꯥꯔꯕꯗꯤ, ꯏꯃꯨꯡ ꯑꯗꯨ ꯇꯞꯅ ꯇꯞꯅ ꯍꯥꯟꯅꯒꯤ ꯐꯖꯕꯗꯨ ꯃꯥꯡꯍꯜꯂꯛꯂꯤ꯫ ꯑꯉꯛꯄꯅꯤ ꯅꯨꯄꯤ ꯑꯣꯏꯕꯒꯤ ꯊꯧꯗꯥꯡ ꯑꯁꯤ꯫ ꯀꯌꯥꯗ ꯆꯥꯎꯈ꯭ꯔꯕ, ꯀꯌꯥꯗ ꯃꯁꯛ ꯐꯖꯈ꯭ꯔꯕꯅꯣ꯫ ꯉꯁꯤꯗꯤ ꯃꯦꯝꯇꯣꯟꯒꯤ ꯏꯃꯨꯡꯗ ꯐꯪꯂꯤꯕ ꯅꯨꯡꯁꯤꯕ ꯔꯤꯇꯥꯒꯤ ꯊꯃꯣꯏ ꯁꯦꯡꯕ ꯂꯤꯆꯠ ꯑꯗꯨꯃꯛꯅꯅꯤ꯫ ꯔꯤꯇꯥꯅ ꯊꯃꯣꯏ ꯁꯦꯡꯂꯝꯗ꯭ꯔꯕ ꯃꯆꯤꯟ ꯃꯅꯥꯎ, ꯃꯃꯥ ꯃꯆꯥꯒꯤ ꯃꯔꯤ ꯐꯅ ꯅꯨꯡꯁꯤꯅꯔꯕꯁꯨ ꯀꯥꯈꯜ ꯑꯃ ꯅꯥꯏꯔꯝꯒꯗꯕꯅꯤ꯫ ꯑꯗꯨꯕꯨ ꯀꯌꯥꯗ ꯃꯁꯛ ꯐꯖꯈ꯭ꯔꯕ ꯅꯨꯡꯁꯤ ꯃꯔꯤꯅꯣ ꯃꯦꯝꯇꯣꯟꯒꯤ ꯏꯃꯨꯡꯗ ꯆꯦꯜꯂꯤꯕ ꯏꯆꯦꯜ ꯑꯗꯨ꯫ ꯉꯁꯤ ꯀꯔꯤ ꯊꯣꯛꯈꯤ ꯍꯥꯏꯕ ꯅꯈꯣꯏ ꯈꯪꯕ꯭ꯔꯣ? ꯍꯥ? ꯑꯩꯅ ꯋꯥꯕꯗꯤꯅꯦ, ꯃꯤꯆꯥ ꯐꯠꯇ ꯅꯨꯡꯗ ꯊꯣꯛꯂꯝꯒꯗ꯭ꯔꯥ ꯈꯟꯕꯒꯤꯅꯦ꯫ ꯏꯃꯧꯅ ꯉꯁꯤ ꯂꯧꯔꯝꯂꯤꯕ ꯐꯤꯔꯦꯞ ꯑꯁꯦ ꯀꯅꯥꯒꯤꯅꯣ ꯍꯥ? ꯏꯃꯨꯡ ꯑꯁꯤꯒꯤꯗꯃꯛꯅꯤꯅꯦ꯫ ꯃꯁꯤ ꯅꯈꯣꯏ ꯈꯪꯕ꯭ꯔꯣ? ꯁꯨꯕꯣꯟ ꯀꯔꯤꯁꯨ ꯈꯨꯝꯂꯛꯈꯤꯗ꯭ꯔꯦ꯫ ꯉꯥꯏꯍꯥꯛꯀꯤ ꯑꯁꯥꯎꯕꯅ ꯃꯥꯒꯤ ꯅꯨꯄꯤꯕꯨ ꯉꯁꯤ ꯈꯨꯠ ꯊꯥꯈ꯭ꯔꯦ꯫ ꯊꯃꯣꯏꯗ ꯅꯤꯡꯉꯝꯗꯅ ꯀꯞꯂꯛꯂꯤ꯫ ꯂꯩꯃ ꯑꯃꯗꯤ ꯗꯦꯃꯤꯀꯥꯅ ꯃꯊꯛ ꯊꯪꯕ, ꯏꯊꯪ ꯊꯪꯕ ꯑꯔꯅꯥꯞꯅ ꯂꯩꯔꯤꯕ ꯔꯨꯝ ꯑꯗꯨꯗ ꯊꯣꯏꯕꯤꯕꯨ ꯄꯨꯁꯤꯜꯂꯛꯂꯤ꯫ ꯊꯣꯏꯕꯤ ꯃꯁꯥꯗꯨ ꯂꯥꯡꯇꯛꯅꯩ꯫ ꯃꯤꯠꯌꯦꯡ ꯑꯗꯨ ꯂꯩꯇꯥꯗꯕꯒꯤ ꯃꯤꯠꯌꯦꯡꯅꯤ꯫ ꯑꯦꯂꯤꯅꯥꯕꯨꯅꯤ ꯃꯥꯅ ꯂꯩꯕ꯭ꯔꯥ ꯍꯥꯏꯅ ꯌꯦꯡꯂꯤꯕ꯫ ꯍꯪꯂꯨꯕꯁꯨ ꯌꯥꯗ ꯃꯁꯥꯗꯨ ꯈꯣꯏꯔꯥꯡ ꯈꯣꯏꯁꯥꯎꯅꯩ꯫ ꯗꯦꯃꯤꯀꯥꯅ, "ꯐꯤ ꯍꯣꯡꯗꯣꯛꯂꯣꯀꯣ, ꯑꯗꯨꯒ ꯆꯥꯛ ꯆꯥꯊꯣꯛꯂꯁꯤ꯫ ꯃꯥꯕꯣꯛ ꯍꯣꯏ ꯏꯃꯧꯕꯨ ꯉꯥꯏꯔꯤꯕꯅꯤ, ꯆꯥꯛ ꯆꯥꯗꯕ ꯃꯈꯩ꯫" ꯂꯩꯃꯅꯁꯨ, "ꯁꯦ ꯁꯦ, ꯅꯍꯥꯟ ꯅꯪꯅ ꯁꯦꯠꯂꯝꯕꯁꯦ ꯑꯣꯏꯅ ꯁꯦꯠꯂꯁꯤꯔꯣ?" "ꯏꯃꯧꯗꯤꯅꯦ, ꯑꯌꯥꯛꯄ ꯃꯆꯨ ꯑꯃ ꯁꯦꯠꯍꯟꯗꯧꯅꯤ꯫ ꯉꯧꯔꯣꯛ ꯉꯧꯕꯅꯤꯅꯅꯦ, ꯐꯖꯅꯤꯗꯣ꯫" "ꯑꯏꯪꯕ ꯑꯣꯏꯅ ꯁꯦꯠꯀꯦ꯫" "ꯍꯣ ꯍꯣ, ꯅꯪꯅ ꯄꯥꯝꯕ ꯑꯃ ꯍꯦꯛ ꯁꯦꯠꯂꯣꯁꯦ꯫" ꯃꯌꯥꯝ ꯆꯥꯛ ꯆꯥꯕ ꯃꯇꯝꯗꯁꯨ ꯑꯦꯂꯤꯅꯥꯗꯨ ꯎꯗ꯭ꯔꯤ꯫ ꯋꯥꯈꯜꯗ ꯃꯑꯣꯟ ꯃꯑꯣꯟ ꯈꯜꯂꯤ, ꯂꯩꯔꯤꯕ꯭ꯔꯥ, ꯂꯩꯇꯕ꯭ꯔꯥ, ꯃꯉꯣꯟꯗ ꯁꯥꯟꯅꯔꯤꯕ꯭ꯔꯥ ꯍꯥꯏꯅ꯫ ꯃꯇꯝꯗꯤ ꯁꯨꯝ ꯊꯦꯡꯖꯤꯜꯂꯛꯂꯤ꯫ ꯒ꯭ꯌꯥꯟ ꯇꯥꯅ ꯅꯣꯡꯉꯥꯜꯂꯒ ꯋꯥꯔꯤ ꯁꯥꯔꯁꯦ ꯍꯥꯏꯗꯨꯅ ꯑꯔꯅꯕꯁꯨ ꯃꯥꯒꯤ ꯔꯨꯝꯗ ꯄꯣꯊꯥꯕ ꯆꯪꯈ꯭ꯔꯦ꯫ ꯊꯣꯏꯕꯤꯕꯨ ꯂꯩꯃꯅ ꯑꯔꯅꯥꯞꯀꯤ ꯔꯨꯝ ꯑꯗꯨ ꯐꯥꯎꯕ ꯊꯤꯟꯕꯤꯔꯛꯂꯤ꯫ "ꯊꯦꯡꯉꯦ, ꯊꯦꯡꯉꯦ, ꯄꯣꯊꯥꯎꯔꯣꯀꯣ, ꯋꯥꯔꯅꯤ꯫" ꯔꯨꯝꯒꯤ ꯊꯣꯡꯗꯣ ꯍꯥꯡꯗꯣꯛꯇꯨꯅ ꯆꯪꯂꯛꯄꯗ ꯑꯔꯅꯥꯞ ꯍꯥꯟꯅ ꯕꯦꯗ ꯑꯗꯨꯗ ꯇꯨꯝꯗꯨꯅ ꯂꯩꯔꯝꯃꯤ꯫ ꯊꯣꯏꯕꯤ ꯉꯥꯏꯍꯥꯛꯇꯤ ꯇꯧꯐꯝ ꯈꯪꯗ ꯂꯦꯞꯄꯤ꯫ ꯁꯣꯐꯥꯗꯨꯗ ꯑꯃꯨꯛ ꯌꯦꯡꯂꯤ꯫ "ꯇꯨꯝꯕ ꯈꯨꯊꯤꯁꯤꯒ ꯁꯣꯐꯥꯁꯤꯗ ꯇꯨꯝꯂꯗꯤꯅꯦ ꯑꯣꯟꯊꯔꯛꯄ ꯁꯣꯏꯔꯣꯏ꯫ ꯀꯌꯥꯗ ꯐꯥꯎꯔꯤꯅꯣꯕꯁꯦ? ꯃꯥꯅ ꯍꯥꯟꯅꯒ ꯇꯨꯝ ꯂꯩꯔꯝꯃꯤꯅꯦ꯫" ꯊꯣꯏꯕꯤ ꯄ꯭ꯔꯞ ꯄ꯭ꯔꯞ ꯆꯪꯁꯤꯜꯂꯛꯂꯒ ꯑꯔꯅꯥꯞꯀꯤ ꯄꯥꯝꯕꯣꯝꯗ ꯃꯈꯨꯠ ꯈꯨꯗꯣꯝꯕꯤꯗꯨꯅ ꯀꯛ ꯀꯛ ꯊꯤꯜꯂꯤ꯫ "ꯑꯣꯏ, ꯑꯣꯏ, ꯍꯧꯒꯠꯂꯨ꯫" ꯑꯔꯅꯥꯞ ꯇꯞꯅ ꯃꯃꯥꯏ ꯑꯣꯟꯊꯣꯔꯛꯂꯤ꯫ ꯇꯨꯝꯅꯤꯡꯕꯒꯤ ꯃꯃꯤꯠ ꯉꯥꯡꯁꯤꯜꯂꯞ ꯇꯧꯅ, "ꯀꯨꯏꯅ ꯆꯪꯃꯜꯂꯛꯇꯕꯗꯨꯗ ꯏꯃꯥꯁꯤꯒ ꯇꯨꯝꯈ꯭ꯔꯕꯣꯏꯅ ꯈꯜꯂꯨꯔꯦ꯫" "ꯅꯨꯄꯤ ꯆꯦꯜꯂꯛꯑꯒ ꯅꯃꯥꯒ ꯇꯨꯝꯅꯕ꯭ꯔꯣ?" ꯑꯔꯅꯥꯞ ꯇꯞꯅ ꯅꯣꯛꯂꯛꯂꯤ꯫ "ꯒ꯭ꯌꯥꯟ ꯌꯥꯝ ꯇꯥꯔꯝꯃꯤ꯫" "ꯀꯩꯕ?" "ꯁꯨꯝ꯫" "ꯁꯣꯐꯥꯗ ꯆꯠꯂꯣ꯫" "ꯏ, ꯀꯩꯒꯤ?" "ꯑꯩ ꯇꯨꯝꯒꯦ ꯍꯥꯏꯕ꯫" "ꯇꯨꯝꯃꯣ꯫" "ꯅꯪ ꯆꯠꯂꯣ꯫" "ꯀꯩꯒꯤꯅꯣ?" ꯊꯣꯏꯕꯤ ꯑꯔꯅꯥꯞꯇ ꯄꯩꯔꯞ ꯌꯦꯡꯂꯗꯨꯅ, "ꯑꯩ ꯇꯨꯝꯒꯦ ꯍꯥꯏꯁꯦ ꯇꯥꯗ꯭ꯔꯣ?" ꯑꯔꯅꯥꯞ ꯈꯔ ꯆꯪꯁꯤꯜꯂꯗꯨꯅ, "ꯇꯨꯝꯃꯛꯑꯣ꯫" "ꯀꯃꯥꯏꯅ ꯇꯨꯝꯗꯧꯔꯤꯒꯦ ꯁꯤꯗ?" "ꯀꯩꯗꯧꯔꯒꯦ? ꯑꯁꯨꯛ ꯌꯥꯝ ꯄꯥꯛꯂꯤꯁꯤꯗꯤ꯫" ꯊꯣꯏꯕꯤ ꯃꯃꯤꯠ ꯂꯥꯎꯊꯣꯔꯛꯂꯗꯨꯅ, "ꯀꯔꯤ? ꯅꯪꯒ ꯇꯨꯝꯗꯣꯏꯕ?" "ꯎꯝ꯫" ꯊꯣꯏꯕꯤ ꯑꯔꯅꯥꯞꯀꯤ ꯃꯈꯨꯠ ꯑꯗꯨ ꯄꯥꯏꯗꯨꯅ ꯅꯝꯗꯅ ꯃꯈꯥꯗ ꯆꯤꯡꯊꯩ꯫ "ꯁꯣꯐꯥꯗ ꯆꯠꯂꯨ꯫ ꯁꯤꯗ ꯇꯨꯝꯕ ꯌꯥꯔꯣꯏ ꯅꯪ꯫" ꯑꯔꯅꯥꯞ ꯐ꯭ꯂꯣꯔꯗꯨꯗ ꯐꯝꯗꯨꯅ ꯊꯣꯏꯕꯤꯗ ꯃꯨꯟꯅ ꯌꯦꯡꯂꯤ꯫ "ꯁꯤꯗ ꯍꯦꯛ ꯆꯪꯂꯛꯄꯗ ꯌꯦꯡꯉꯨ ꯅꯪ, ꯀꯩꯗꯧꯒꯦ ꯌꯦꯡꯉꯨ ꯑꯩꯅ꯫" ꯊꯣꯏꯕꯤꯗꯣ ꯐꯃꯨꯡꯗꯨꯗ ꯐ꯭ꯔꯟ ꯆꯣꯡꯈꯠꯂꯒ ꯐꯩꯖꯨꯞꯅ ꯃꯀꯣꯛꯇꯨ ꯐꯥꯎꯕ ꯀꯨꯞꯁꯤꯟꯗꯨꯅ ꯍꯤꯞꯈ꯭ꯔꯦ꯫ ꯑꯔꯅꯥꯞ ꯇꯞꯂꯤ ꯇꯞꯂꯤ ꯍꯧꯒꯠꯂꯒ ꯁꯣꯐꯥꯗꯨꯗ ꯐꯝꯊꯩ꯫ ꯃꯈꯨꯠꯅ ꯂꯨꯈꯝꯗ ꯍꯥꯏꯔꯞ ꯅꯥꯜꯂꯗꯨꯅ, "ꯕꯦꯔꯥꯒꯤ ꯑꯉꯥꯡꯅꯤꯅꯦ꯫" ꯃꯉꯥꯎ ꯊꯤꯕ ꯏꯆꯝ ꯆꯝꯕ ꯃꯇꯧ ꯑꯗꯨꯅꯤ ꯀꯂꯛꯆꯕꯁꯨ꯫ ꯅꯨꯡꯁꯤꯕꯁꯨ ꯃꯥꯟꯕ, ꯍꯩꯅꯗꯕꯁꯨ ꯃꯥꯟꯕ ꯃꯇꯧ ꯑꯗꯨꯅ ꯃꯥꯕꯨ ꯑꯃꯨꯛꯁꯨ ꯑꯣꯠꯂꯤꯕꯅꯤ꯫ ꯀꯔꯝꯕ ꯃꯤꯀꯨꯞꯇ ꯊꯥꯖꯗꯅ ꯑꯁꯨꯛ ꯅꯨꯡꯁꯤꯕ ꯐꯥꯎꯔꯨꯔꯤꯕꯅꯣ ꯃꯉꯥꯎ ꯊꯤꯕꯤ ꯃꯥꯕꯨ? ꯀꯔꯤꯒꯤꯗꯃꯛ ꯑꯗꯨꯛ ꯈꯣꯡꯐꯝ ꯆꯦꯠꯅ ꯃꯥꯒꯤꯗꯃꯛ ꯊꯃꯣꯏ ꯑꯗꯨꯅ ꯂꯦꯞꯈꯤꯕꯅꯣ? ꯀꯅꯥꯕꯨꯁꯨ ꯍꯟꯅ ꯌꯦꯡꯅꯤꯡꯕ ꯐꯥꯎꯍꯟꯗ ꯃꯍꯥꯛꯀꯤ ꯑꯣꯏꯕ ꯁꯪꯁꯥꯔꯗꯨꯗ ꯆꯤꯡꯁꯤꯟꯈꯤꯕꯅꯣ? ꯑꯉꯛꯄꯅꯤ ꯅꯨꯡꯁꯤ ꯂꯥꯏꯔꯦꯝꯕꯤ ꯃꯍꯥꯛꯁꯦ꯫ ꯀꯌꯥꯗ ꯂꯧꯅꯝ ꯍꯩꯔꯤꯕ, ꯀꯌꯥꯗ ꯁꯛꯂꯣꯟ ꯄꯨꯔꯤꯕ, ꯑꯉꯛꯄꯅꯤ ꯃꯥꯒꯤ ꯂꯤꯂꯥ꯫ ꯎꯠꯅꯤꯡꯕꯅꯤ ꯃꯉꯥꯡꯊꯤꯕꯤ ꯃꯥꯒꯤꯗꯃꯛ ꯄꯨꯟꯁꯤ ꯆꯨꯞꯄ ꯂꯦꯞꯂꯤ ꯍꯥꯏꯕꯒꯤ ꯑꯁꯦꯡꯕ ꯁꯛꯇꯝ꯫ ꯊꯥꯖꯕ ꯄꯨꯝꯕ ꯁꯤꯟꯅꯅꯤꯡꯕꯅꯤ꯫ ꯅꯨꯡꯁꯤꯃꯟꯕꯅ ꯉꯝꯂꯦ ꯃꯇꯤꯛ ꯈꯨꯗꯨꯝ ꯆꯟꯕꯁꯨ ꯅꯨꯄꯥ ꯑꯣꯏꯕ ꯊꯃꯣꯏꯅ ꯌꯥꯖꯗꯦ꯫ ꯊꯣꯏꯕꯤꯗ ꯅꯨꯡꯁꯤꯅ ꯑꯃꯨꯛꯇꯪ ꯌꯦꯡꯂꯝꯂꯒ ꯃꯃꯤꯠꯇꯨ ꯎꯏꯁꯤꯟꯈꯤ꯫